RSSꯀꯤ ꯆꯤꯞ ꯃꯅꯤꯄꯨꯔꯗ ꯂꯩꯔꯤ, ꯃꯅꯤꯄꯨꯔꯗ ꯅꯦꯅꯥ ꯇꯥꯕ ꯐꯤꯕꯝ ꯍꯟꯖꯤꯟꯅꯕ ꯍꯣꯠꯅꯔꯤ ꯍꯥꯏꯕ ꯄꯥꯎ ꯑꯃꯈꯛ ꯇꯥꯃꯣ ꯂꯧꯈꯠꯆꯒꯦ꯫ RSSꯀꯤ ꯑꯩꯈꯣꯏ ꯂꯨꯆꯤꯡꯕ ꯃꯣꯍꯟ ꯚꯒꯠꯁꯦ, ꯏꯔꯥꯡ ꯊꯣꯛꯇ꯭ꯔꯤꯉꯩ ꯃꯃꯥꯡꯗ 2022ꯗꯁꯨ ꯃꯥ ꯍꯥꯟꯅꯁꯨ ꯂꯥꯛꯈ꯭ꯔꯕꯅꯦꯕꯀꯣ꯫ ꯑꯗꯨꯒ ꯏꯔꯥꯡ ꯊꯣꯛꯑꯕ ꯃꯇꯨꯡꯗ ꯃꯥꯅ ꯉꯔꯥꯡ ꯂꯥꯛꯈꯤꯕꯁꯦ ꯌꯥꯝꯅ ꯐꯕ, ꯃꯅꯤꯄꯨꯔꯒꯤꯗꯃꯛꯇꯗꯤ ꯀꯔꯤꯒꯨꯝꯕ ꯈꯔꯗꯤ ꯑꯐꯕ ꯈꯣꯡꯊꯥꯡ ꯑꯃ ꯑꯣꯏꯔꯛꯀꯅꯤ, ꯆꯥꯎꯈꯠ ꯈꯣꯡꯊꯥꯡ ꯑꯃ ꯄꯨꯔꯛꯄ ꯌꯥꯕ, ꯑꯗꯨꯒꯨꯝꯕ ꯕ꯭ꯂꯦꯁꯤꯡ ꯑꯃ ꯑꯣꯏꯔꯛꯄ ꯌꯥꯕꯒꯤ ꯐꯤꯕꯝꯗ ꯂꯩ ꯍꯥꯏꯁꯦ ꯊꯝꯖꯒꯦ꯫ ꯑꯗꯨꯒ ꯃꯍꯥꯛꯅ ꯉꯔꯥꯡ ꯂꯥꯛꯄꯒ ꯑꯩꯈꯣꯏꯒꯤ ꯏꯝꯐꯥꯜ ꯋꯦꯁꯀꯤ ꯁꯤꯡꯖꯃꯩ ꯄꯨꯂꯤꯁ ꯁ꯭ꯇꯦꯁꯟꯒꯤ ꯃꯅꯨꯡꯗ ꯂꯩꯕ ꯑꯩꯈꯣꯏꯒꯤ ꯀꯣꯟꯖꯦꯡ ꯂꯩꯀꯥꯏꯗ RSSꯀꯤ ꯁ꯭ꯇꯦꯠ ꯑꯣꯐꯤꯁꯇꯀ ꯆꯠꯂꯀꯥꯟꯗ ꯃꯈꯣꯏꯒꯤ ꯃꯦꯝꯕꯔꯁꯤꯡꯒ ꯏꯟꯇꯔꯦꯛꯁꯟ ꯇꯧꯗꯨꯅ, ꯋꯥꯔꯤ ꯋꯥꯇꯥꯏ ꯁꯥꯗꯨꯅ, ꯃꯅꯤꯄꯨꯔꯒꯤ ꯍꯧꯖꯤꯛ ꯂꯩꯔꯤꯕ ꯐꯤꯕꯝꯁꯤꯗ ꯈꯟꯅ ꯅꯩꯅꯈꯤꯕ, ꯑꯩꯈꯣꯏꯒꯤ BJPꯒꯤ MLAꯁꯤꯡꯒ ꯎꯅꯈꯤꯕ, ꯑꯗꯨ ꯉꯁꯤꯁꯨ ꯃꯍꯥꯛ ꯔꯤꯂꯤꯐ ꯀꯦꯝꯗ ꯆꯤꯡ ꯑꯃꯁꯨꯡ ꯇꯝꯗ ꯆꯠꯂꯀꯥꯟꯗ ꯑꯩꯈꯣꯏꯒꯤ ꯔꯤꯂꯤꯐ ꯀꯦꯝꯒꯤ ꯃꯤꯑꯣꯏ ꯀꯌꯥ ꯑꯃꯁꯨ ꯎꯅꯕꯒꯤ ꯃꯥ ꯄ꯭ꯂꯥꯟ ꯂꯩꯈ꯭ꯔꯦ꯫ ꯑꯗꯨꯒ ꯑꯩꯈꯣꯏꯒꯤ ꯅꯍꯥꯔꯣꯟ ꯀꯌꯥ ꯑꯃꯁꯨ, ꯆꯤꯡꯒꯤ ꯑꯃꯗꯤ ꯇꯝꯒꯤ ꯅꯍꯥꯔꯣꯟ ꯀꯌꯥ ꯑꯃꯁꯨ ꯏꯟꯇꯔꯦꯛꯁꯟ ꯇꯧꯔ ꯋꯥꯔꯤ ꯋꯥꯇꯥꯏ ꯁꯥꯟꯅꯔꯀꯥꯟꯗ ꯃꯈꯣꯏꯅ ꯄꯦꯟꯗꯕ, ꯃꯈꯣꯏꯒꯤ ꯑꯄꯥꯝꯕ ꯀꯩꯅꯣꯗꯣ ꯈꯪꯗꯣꯛꯑꯀꯥꯟꯗ ꯃꯥ ꯅꯨꯃꯤꯠ ꯍꯨꯝꯅꯤꯒꯤ ꯈꯣꯡꯆꯠ ꯑꯁꯤ ꯑꯩꯈꯣꯏꯒꯤ ꯌꯥꯝꯅ ꯐꯕ ꯃꯍꯩ ꯌꯥꯟꯕ ꯈꯣꯡꯆꯠ ꯑꯃ꯫ ꯑꯗꯨꯒ 2022ꯒꯤ ꯃꯇꯨꯡꯗ ꯃꯥꯅ ꯉꯔꯥꯡ ꯊꯨꯡꯂꯕ ꯑꯁꯦ ꯑꯩꯈꯣꯏ ꯃꯅꯤꯄꯨꯔꯒꯤꯗꯃꯛꯇꯗꯤ ꯀꯔꯤꯒꯨꯝꯕ ꯈꯔꯗꯤ ꯁꯝ ꯀꯥꯟꯅꯕ, ꯑꯐꯕ ꯑꯣꯏꯕ ꯌꯥꯕ, ꯑꯩꯈꯣꯏꯒꯤ ꯐ꯭ꯌꯨꯆꯔꯒꯤꯗꯃꯛꯇꯗꯤ ꯑꯩꯈꯣꯏꯒꯤ ꯑꯣꯏꯕ ꯌꯥꯕ ꯕ꯭ꯂꯦꯁꯤꯡ, ꯑꯗꯨꯒꯨꯝꯕ ꯖꯔꯅꯤꯅꯤ ꯑꯩꯅ, ꯈꯣꯡꯆꯠꯅꯤ ꯑꯩꯅ ꯊꯝꯖꯅꯤꯡꯉꯤ꯫